ꯉꯁꯤꯗꯤ ꯉꯥꯍꯩ ꯊꯣꯡꯕ ꯆꯥꯒꯦ. ꯁꯤꯗꯤ ꯉꯥ ꯊꯣꯡꯕ ꯑꯣꯏꯅ ꯆꯥꯔꯒꯦ. ꯑꯗꯨꯒ ꯉꯥ ꯊꯣꯡꯕ ꯆꯥꯕꯤꯔꯛꯑꯣꯅ ꯍꯥꯏꯕꯗꯣ ꯉꯥ ꯊꯣꯡꯕ ꯄꯨꯔꯒ ꯂꯥꯛꯆꯔꯦ. ꯉꯥꯍꯩꯅꯤ. ꯍꯥꯏꯗꯤ ꯉꯥꯍꯩꯁꯤꯅ ꯃꯔꯨ ꯈꯔ ꯌꯥꯎꯗꯦꯕ. ꯔꯧꯒꯗꯨꯗꯤ ꯃꯔꯨ ꯌꯥꯎꯕꯗ ꯈꯥꯡꯂꯛꯄ ꯉꯝꯗꯦꯕ. ꯑꯗꯩ ꯀꯣꯠꯅꯕ ꯈꯔ ꯂꯩꯔꯦ. ꯊꯕꯤ ꯀꯣꯠꯅꯕ, ꯑꯗꯒꯤ ꯈꯥꯃꯦꯟ ꯑꯈꯥꯕꯤ, ꯎ ꯃꯣꯔꯣꯛꯁꯦ ꯁꯥꯔꯝꯃꯒꯗꯤ ꯆꯥꯔꯣꯏ. ꯎ ꯃꯣꯔꯣꯛ ꯂꯩꯔꯦ, ꯑꯃꯗꯩ ꯆꯅꯝ ꯃꯔꯨ ꯑꯃ ꯂꯩꯔꯦ, ꯑꯃꯦꯠꯄ, ꯃꯍꯤ ꯂꯩꯔꯦ. ꯑꯗꯨꯗꯤ ꯆꯥꯕ ꯍꯧꯔꯁꯤ. ꯏꯁꯤꯡ ꯍꯥꯟꯅ ꯊꯛꯀꯦ. ꯑꯗꯨꯗꯤ ꯆꯥꯕ ꯍꯧꯖꯔꯒꯦ. ꯏꯁꯤꯡꯁꯦ ꯈꯤꯇꯪ ꯁꯥꯏꯠꯇ ꯊꯝꯒꯦ.
ꯑꯩꯗꯤ ꯆꯥꯕꯗꯤ ꯈꯤꯇꯪ ꯇꯞꯄꯅꯦ ꯑꯗꯨꯒ ꯆꯥꯕꯗꯤ ꯑꯗꯨꯝ ꯂꯣꯏꯅꯃꯛ ꯑꯗꯨꯝ ꯆꯥꯔꯛꯄ ꯉꯥ ꯃꯇꯨꯝꯁꯦ ꯈꯔ ꯆꯥꯛ ꯌꯥꯎꯗꯕ ꯁꯦꯠꯀꯦ ꯁꯥꯏꯑꯦ ꯁꯤꯗ ꯑꯩꯗꯤ ꯉꯥ ꯆꯥꯕꯁꯦ ꯌꯥꯝ ꯀꯟꯅ ꯑꯦꯛꯁꯄꯥꯔꯠ ꯑꯣꯏꯗꯦꯕ ꯑꯗꯨꯅꯕꯨ ꯃꯔꯨ ꯌꯥꯎꯗꯕ ꯊꯤꯁꯤꯅꯦ ꯉꯥꯍꯩꯗ ꯇꯥꯏ ꯃꯔꯨ ꯌꯥꯎꯗꯕ ꯊꯤꯕꯗ ꯑꯗꯨꯕꯨ ꯑꯗꯨꯝ ꯆꯥꯔꯛꯀꯅꯤ ꯂꯣꯏꯕꯨ ꯃꯣꯔꯣꯛ ꯑꯃꯦꯠꯄꯁꯦ ꯃꯣꯔꯣꯛ ꯃꯔꯨ ꯉꯅ
ꯆꯅꯝ ꯆꯥꯕꯁꯦ ꯃꯤꯅꯗꯤ ꯆꯈꯥꯎ ꯁꯣꯛꯑꯦ ꯀꯥꯏꯅꯗꯤ ꯍꯥꯏꯅꯕꯅꯦꯕꯀꯣ ꯑꯗꯣ ꯃꯔꯨ ꯅꯣꯡꯃꯒꯤ ꯑꯅꯤ ꯈꯛꯇ ꯆꯥꯕꯤꯌꯣ ꯑꯌꯨꯛꯇ ꯑꯃ ꯑꯗꯨꯒ ꯅꯨꯡꯗꯥꯡꯗ ꯑꯃ ꯑꯩꯕꯨꯗꯤ ꯑꯗꯨꯝ ꯊꯥꯏꯅꯗꯩ ꯑꯗꯨꯝ ꯆꯥꯔꯛꯑꯦ ꯑꯗꯨꯝ ꯑꯗꯨꯗꯤ ꯆꯥꯁꯤꯜꯂꯒꯦ ꯑꯁ ꯎꯃꯣꯔꯣꯛꯁꯤ ꯈꯨꯠꯁꯥꯕꯅꯦ ꯎꯃꯣꯔꯣꯛꯁꯤꯗꯤ ꯌꯥꯝ ꯊꯤ ꯁꯥꯏ ꯉꯝꯗꯦ ꯆꯥꯕ ꯑꯁ ꯃꯅꯝꯁꯤ ꯑꯁ ꯃꯅꯝꯁꯤ ꯍꯨꯠꯂꯦ ꯊꯕꯤ ꯆꯥꯅꯤꯡꯗ꯭ꯔꯦ ꯉꯝꯗ꯭ꯔꯦ ꯍꯥꯏꯇꯥꯔꯦ ꯁꯤꯁꯨ ꯉꯝꯗ꯭ꯔꯦ ꯑꯅꯤꯗꯤ चागा माले अदो ngasiꯒꯤꯗꯤ ꯂꯣꯏꯁꯤꯟꯖꯔꯒꯦ ꯃꯌꯥꯝꯕꯨ ꯈꯨꯔꯨꯝꯖꯔꯤ खत्म बाय बाय टाटा